ꯑꯍꯥꯟꯕ ꯇꯥꯡꯀꯛꯀꯤ ꯑꯣꯏꯅ ꯉꯁꯤ ꯄꯥꯡꯊꯣꯛꯂꯤꯕ 18ꯁꯨꯕ ꯂꯣꯛ ꯁꯚꯥ ꯃꯤꯈꯜ ꯑꯁꯤꯗ ꯂꯝꯗꯝ ꯑꯁꯤꯒꯤ ꯃꯤꯌꯥꯝꯗ ꯀꯔꯤ ꯀꯔꯝꯕ ꯋꯥꯈꯜꯂꯣꯟꯁꯤꯡ ꯂꯩꯅꯕꯒꯦ ꯍꯥꯏꯕꯗꯨ ꯈꯪꯗꯣꯛꯅꯕ ꯇꯣꯝ ꯇꯤꯚꯤꯒꯤ ꯇꯤꯝ ꯑꯃꯅ ꯏꯝꯐꯥꯜꯒꯤ ꯈ꯭ꯋꯥꯏꯔꯝꯕꯟ ꯏꯃꯥ ꯀꯩꯊꯦꯜ, ꯋꯥꯡꯈꯩ ꯑꯃꯗꯤ ꯌꯥꯏꯁ꯭ꯀꯨꯜꯗ ꯀꯣꯏꯅ ꯆꯠꯇꯨꯅ ꯃꯤꯌꯥꯝꯒ ꯎꯅꯔꯨꯕꯒꯤ ꯑꯈꯟꯅꯕ ꯄꯥꯎꯗꯝ ꯑꯃ ꯇꯣꯝ ꯇꯤꯚꯤꯒꯤ ꯅ꯭ꯌꯨꯁ ꯑꯦꯡꯀꯔ ꯆꯞꯂꯤꯅꯥ ꯃꯩꯁꯅꯥꯝ ꯑꯃꯁꯨꯡ ꯚꯤꯗꯤꯑꯣ ꯖꯔꯅꯦꯂꯤꯁ ꯈꯥꯒꯦꯝꯕꯝ ꯅꯔꯦꯁꯇꯒꯤ ꯂꯧꯃꯤꯟꯅꯁꯤ꯫ 18ꯁꯨꯕ ꯂꯣꯛ ꯁꯚꯥ ꯃꯤꯈꯜꯒ ꯃꯔꯤ ꯂꯩꯅꯅ ꯉꯁꯤ ꯂꯝꯗꯝ ꯑꯁꯤꯗ ꯂꯩꯔꯤꯕ ꯃꯤꯌꯥꯝ ꯄꯨꯝꯅꯃꯛꯅ ꯀꯔꯤ ꯋꯥꯈꯜꯂꯣꯟ ꯂꯩꯔꯤꯕꯒꯦ ꯑꯃꯗꯤ ꯚꯣꯠ ꯊꯥꯗꯅꯔꯤꯕ꯭ꯔꯥ ꯅꯠꯇ꯭ꯔꯒ ꯊꯥꯗꯅꯗ꯭ꯔꯤꯕ꯭ꯔꯥ ꯍꯥꯏꯕꯒꯤ ꯃꯇꯥꯡꯗ ꯄꯨꯟꯅ ꯃꯤꯠꯌꯦꯡ ꯆꯥꯃꯤꯟꯅꯁꯤ꯫ ꯑꯗꯣ ꯉꯁꯤ ꯚꯣꯠꯁꯤꯕꯨꯗꯤ ꯄꯥꯡꯊꯣꯛꯑꯦ, ꯑꯗꯣ ꯚꯣꯠꯁꯦ ꯄꯥꯡꯊꯣꯛꯂꯤꯕꯁꯤꯒꯤ ꯃꯔꯨ ꯑꯣꯏꯕ ꯄꯥꯟꯗꯝꯁꯦ ꯀꯔꯤꯅꯣ ꯍꯥꯏꯅ ꯂꯧꯕꯤ? ꯑꯩꯈꯣꯏꯒꯤ ꯚꯣꯠꯁꯦ ꯄꯥꯡꯊꯣꯛꯑꯦꯀꯣ, ꯁꯨꯝ ꯆꯍꯤ 5-5ꯒꯤ ꯃꯇꯨꯡ ꯏꯟꯅ ꯑꯗꯨꯝ ꯚꯣꯠꯁꯦ ꯄꯥꯡꯊꯣꯛꯄꯅꯤꯅ ꯃꯥꯒꯤ ꯃꯇꯝꯗꯣ ꯌꯧꯔꯕꯅꯤꯅ ꯑꯗꯨꯝ ꯄꯥꯡꯊꯣꯛꯑꯦ꯫ ꯑꯗꯣ ꯑꯩꯈꯣꯏ ꯃꯅꯤꯄꯨꯔꯗꯗꯤ ꯏꯔꯥꯡꯁꯦ ꯑꯗꯨꯝ ꯂꯩꯕꯅꯤꯅ, ꯂꯥꯟꯁꯦ ꯑꯗꯨꯝ ꯂꯩꯕꯅꯤꯅ ꯚꯣꯠꯁꯦ ꯑꯗꯨꯝ ꯇꯧꯗꯕ ꯌꯥꯗꯕꯅꯤꯅ ꯇꯧꯕꯗꯤ ꯑꯗꯨꯝ ꯇꯧꯔꯦꯀꯣ꯫ ꯑꯗꯨꯒ ꯚꯣꯠꯁꯦ ꯇꯧꯔꯦ, ꯑꯗꯨ ꯇꯧꯔꯒꯁꯨ ꯚꯣꯠꯁꯦ ꯑꯩꯈꯣꯏꯒꯤ ꯍꯌꯦꯡ ꯑꯃꯅ ꯅꯠꯇ꯭ꯔ ꯑꯃꯅꯗꯤ ꯑꯗꯨꯝ ꯀꯥꯗꯣꯏꯅꯤꯗꯅꯀꯣ꯫ ꯀꯥꯔꯤꯕ ꯑꯩꯈꯣꯏꯒꯤ, ꯀꯩ ꯍꯥꯏꯇꯥꯔꯦ, ꯑꯩꯈꯣꯏꯒꯤ ꯄ꯭ꯔꯖꯥꯁꯤꯅꯁꯨ ꯃꯨꯟꯅ ꯈꯜꯂꯒ ꯑꯐꯕ ꯃꯤꯗꯣ ꯁꯦꯂꯦꯛ ꯇꯧꯕꯤꯔꯣ꯫ ꯑꯩ ꯏꯁꯥꯁꯨ ꯑꯩꯅ ꯃꯨꯟꯅ ꯈꯟꯖꯔꯒ ꯁꯦꯂꯦꯛ ꯇꯧꯖꯔꯝꯃꯦ, ꯑꯩ ꯚꯣꯠ ꯊꯥꯗꯖꯔꯝꯃꯒ ꯄ꯭ꯔꯖꯥ ꯂꯥꯛꯑꯦꯀꯣ꯫ ꯑꯗꯣ ꯌꯥꯔꯤꯕ ꯃꯈꯩꯗꯤ ꯄ꯭ꯔꯖꯥꯅꯁꯨ ꯒ꯭ꯌꯥꯟ ꯇꯥꯔꯁꯤ꯫ ꯍꯧꯖꯤꯛꯇꯤ ꯑꯩꯈꯣꯏꯁꯦ ꯑꯁꯨꯛꯀꯤ ꯃꯇꯤꯛ ꯒ꯭ꯌꯥꯟ ꯇꯥꯕ ꯑꯃꯗꯤ ꯆꯪꯉꯦꯀꯣ꯫ ꯑꯩꯈꯣꯏꯅ ꯒ꯭ꯌꯥꯟ ꯇꯥꯔꯤꯕ ꯃꯈꯩ ꯑꯩꯈꯣꯏꯁꯦ ꯐꯒꯅꯤ ꯍꯥꯏꯅ ꯈꯟꯖꯩꯀꯣ꯫ ꯑꯗꯨꯅ ꯄ꯭ꯔꯖꯥꯁꯨ ꯌꯥꯔꯤꯕ ꯃꯈꯩꯗꯤ ꯒ꯭ꯌꯥꯟ ꯇꯥꯕꯤꯔꯣ꯫ ꯍꯧꯖꯤꯛꯇꯤ ꯑꯩꯈꯣꯏ ꯏꯁꯥ ꯏꯁꯥꯅ ꯒ꯭ꯌꯥꯟ ꯇꯥꯔꯕ ꯃꯇꯝꯗ ꯑꯩꯈꯣꯏꯅ ꯑꯐꯕ ꯃꯤ ꯁꯦꯂꯦꯛ ꯇꯧꯔꯀꯥꯟꯗ ꯑꯩꯈꯣꯏꯕꯨ ꯀꯟꯕꯤꯕ ꯉꯝꯃꯛꯀꯗꯣꯏꯅꯤ꯫ ꯑꯩꯈꯣꯏꯅ ꯁꯨꯝ ꯄꯪꯗꯅ ꯂꯩꯔꯒꯗꯤ ꯑꯩꯈꯣꯏꯁꯦ ꯁꯨꯝ, ꯀꯩ ꯍꯥꯏꯇꯥꯔꯦꯀꯣ, ꯆꯥꯎꯈꯠꯄ ꯍꯥꯏꯗꯣ ꯂꯩꯔꯛꯑꯣꯏꯗꯣꯏꯅꯦꯕ꯫ ꯑꯗꯨꯅ ꯌꯥꯔꯤꯕ ꯃꯈꯩ ꯄ꯭ꯔꯖꯥꯅ ꯒ꯭ꯌꯥꯟ ꯇꯥꯔꯁꯤ꯫ ꯑꯩꯈꯣꯏꯅ ꯒ꯭ꯌꯥꯟ ꯇꯥꯔꯕ ꯃꯇꯝꯗꯗ ꯆꯥꯎꯈꯠꯄ ꯍꯥꯏꯗꯣ ꯄꯨꯔꯛꯀꯗꯣꯏꯅꯤ꯫ ꯑꯗꯣ ꯉꯁꯤ ꯄꯥꯕꯨꯡꯁꯦ ꯚꯣꯠ ꯊꯥꯗꯕꯤꯔꯕ꯭ꯔꯥ? ꯊꯥꯗꯗꯦ꯫ ꯍꯜꯂꯒ ꯊꯥꯗꯗꯣꯏꯅꯤ ꯉꯥꯛꯇ ꯂꯩꯔ, ꯅꯨꯃꯤꯗꯥꯡ ꯋꯥꯏꯔꯝ ꯑꯗꯥꯏꯗꯗꯤ ꯈꯔ ꯏꯪ ꯆꯤꯛꯅꯀꯣ ꯑꯗꯨꯝ ꯊꯥꯗꯒꯦꯅ ꯈꯜꯂꯤ꯫ ꯑꯗꯣ ꯍꯧꯖꯤꯛ ꯏꯔꯥꯡꯁꯨ ꯊꯣꯛꯏ, ꯑꯗꯣ ꯃꯤ ꯃꯌꯥꯝꯁꯦ ꯏꯔꯥꯡꯁꯤꯅ ꯃꯔꯝ ꯑꯣꯏꯔꯒ ꯚꯣꯠꯁꯦ ꯊꯥꯗꯅꯔꯣꯏꯒꯦ ꯍꯥꯏꯕ ꯃꯤ ꯈꯔꯁꯨ ꯌꯥꯎꯔꯤ꯫ ꯑꯗꯣ ꯚꯣꯠ ꯊꯥꯗꯕꯁꯦ ꯑꯩꯈꯣꯏꯒꯤ ꯑꯣꯏꯅꯗꯤ ꯔꯥꯏꯠ ꯑꯃꯅꯦ꯫ ꯑꯩꯈꯣꯏꯒꯤ ꯃꯤꯈꯜ ꯈꯟꯕ ꯍꯥꯏꯕꯁꯦ, ꯃꯤꯍꯨꯠ ꯈꯟꯕ ꯍꯥꯏꯕꯁꯦ ꯑꯩꯈꯣꯏꯒꯤꯗꯤ ꯔꯥꯏꯠ ꯑꯃꯅꯦ꯫ ꯑꯗꯣ ꯚꯣꯠ ꯊꯥꯗꯗ꯭ꯔꯤꯕ ꯀꯥꯡꯕꯨꯈꯩꯁꯤꯗ ꯀꯔꯤ ꯀꯔꯤ ꯍꯥꯏꯕꯤꯅꯤꯡꯕ ꯂꯩꯕ? ꯑꯩꯗꯤ ꯊꯥꯊꯕꯅ ꯍꯦꯟꯅ ꯐꯕ꯭ꯔꯥ ꯈꯟꯕ꯫ ꯃꯁꯥꯒꯤ ꯔꯥꯏꯠ ꯍꯥꯏꯕꯗꯨꯃꯗꯤ ꯗꯔꯀꯥꯔ ꯑꯣꯏ꯫ ꯃꯥꯏ ꯑꯄꯥꯝꯕꯗꯨ ꯑꯗꯨꯝ ꯊꯥꯊꯔ ꯂꯣꯏꯔꯦꯀꯣ, ꯃꯥꯏ ꯑꯅꯤꯡꯕ ꯑꯄꯥꯝꯕꯗꯨꯗꯤ ꯀꯣ, ꯑꯗꯨꯗꯤ ꯊꯥꯊꯐꯝꯗꯕꯅꯤ꯫ ꯃꯥꯡꯍꯟꯕꯗꯤ ꯐꯠꯇꯦꯀꯣ꯫ ꯚꯣꯠꯁꯦ ꯍꯧꯖꯤꯛ ꯏꯔꯥꯡ ꯃꯅꯨꯡꯁꯤꯗꯕꯨꯗꯤ ꯇꯧꯕꯨꯗꯤ ꯇꯧꯔꯤ, ꯑꯗꯣ ꯀꯔꯤ ꯀꯔꯤ ꯑꯑꯣꯟꯕ ꯂꯥꯛꯀꯅꯤ ꯍꯥꯏꯅ ꯊꯥꯖꯕ ꯂꯩ? ꯑꯑꯣꯟꯕꯁꯤ ꯃꯁꯥ ꯃꯁꯥꯗ ꯂꯩꯔꯦ ꯍꯥꯏꯇꯥꯔꯦꯀꯣ꯫ ꯃꯁꯥꯅ ꯐꯅ ꯇꯧꯒꯦ ꯍꯥꯏꯔꯒꯗꯤ ꯇꯧꯔꯦ, ꯐꯠꯇꯅ ꯇꯧꯒꯦ ꯍꯥꯏꯗꯤ ꯇꯧꯗ꯭ꯔꯦꯀꯣ꯫ ꯑꯗꯣ ꯑꯩ ꯋꯥꯈꯜꯗꯗꯤ ꯐꯅ ꯇꯧꯍꯟꯅꯤꯡꯉꯤ꯫ ꯏꯃꯥ, ꯉꯁꯤ ꯚꯣꯠꯁꯦ ꯊꯥꯗꯕꯤꯈ꯭ꯔꯕ꯭ꯔꯥ ꯅꯠꯇ꯭ꯔꯒ ꯊꯥꯗꯕꯤꯗ꯭ꯔꯤꯕ꯭ꯔꯥ? ꯊꯥꯗꯔꯒ ꯂꯥꯛꯑꯦ ꯁꯤꯗ, ꯚꯣꯠ ꯉꯥꯏꯍꯥꯛ ꯐꯝꯃꯨꯒꯦ꯫ ꯍꯣꯏ, ꯑꯄꯥꯝꯕ ꯃꯤꯈꯜ ꯑꯃꯕꯨꯗꯤ ꯂꯩꯕꯤꯔꯝꯒꯅꯤ꯫ ꯑꯗꯣ ꯉꯁꯤꯒꯤ ꯚꯣꯠꯁꯦ, ꯁꯤꯁꯦ ꯍꯥꯟꯅ ꯃꯃꯥꯡꯗ ꯇꯧꯔꯛꯄ ꯚꯣꯠ ꯃꯌꯥꯝ ꯑꯃꯒ ꯉꯁꯤ ꯇꯧꯔꯤꯕ ꯚꯣꯠꯁꯤꯒꯗꯤ ꯈꯔꯗꯤ ꯈꯦꯠꯅꯔꯦ ꯍꯥꯏꯅ ꯈꯟꯖꯩ꯫ ꯑꯗꯨꯒꯤ ꯃꯇꯥꯡꯗ ꯀꯩ ꯀꯩ ꯍꯥꯏꯕꯤꯅꯤꯡꯕ? ꯈꯦꯠꯅꯕꯁꯦ ꯌꯥꯝ ꯊꯤ ꯈꯦꯠꯅꯔꯦ꯫ ꯑꯩꯒꯤ ꯁꯛꯇꯥꯛ ꯆꯦ ꯑꯃ ꯌꯥꯎꯗ ꯌꯥꯗ꯭ꯔꯦ ꯊꯥꯗꯕꯗ꯫ ꯑꯙꯥꯔ ꯆꯪꯉꯦ ꯍꯥꯏꯌꯦ, ꯑꯙꯥꯔꯗꯣ ꯑꯩꯅ ꯄꯨꯔꯦ꯫ ꯑꯗꯒꯤ ꯃꯣꯏꯒꯤ ꯆꯦ ꯑꯃ ꯌꯦꯜꯂꯛꯑꯦꯕꯀꯣ, ꯑꯗꯨꯒ ꯄꯨꯔꯒ ꯆꯠꯂꯦ꯫ ꯑꯗꯨꯒ ꯊꯥꯗꯔꯝꯃꯦ꯫ ꯑꯗꯣ ꯏꯃꯥꯒꯤ ꯋꯥꯈꯜꯂꯣꯟꯗ ꯑꯃꯅꯕꯨ ꯀꯥꯔꯁꯨ, ꯑꯃꯅꯕꯨ ꯀꯥꯔꯁꯨ, ꯑꯩꯈꯣꯏꯕꯨꯗꯤ ꯆꯞꯄꯨꯗꯤ ꯃꯥꯟꯅꯩꯗ꯫ ꯂꯩꯕꯥꯛꯁꯦ ꯀꯔꯤ ꯑꯑꯣꯟꯕ ꯂꯥꯛꯀꯅꯤ ꯍꯥꯏꯅ ꯈꯟꯕꯤꯒꯦ? ꯑꯗꯣ ꯀꯩꯅꯣꯅꯦ, ꯃꯣꯏꯅ ꯄꯥꯟꯕꯁꯦ ꯂꯥꯟꯁꯤꯁꯨ ꯂꯣꯏꯁꯤꯟꯕ ꯉꯝꯗ꯭ꯔꯕꯅꯤꯅꯅꯦ, ꯑꯩꯈꯣꯏꯒꯤ ꯑꯃꯅꯗꯤ ꯀꯥꯍꯟꯅꯤꯡꯉꯤ, ꯑꯩꯒꯤ ꯃꯣꯠꯀꯤ ꯋꯥꯅꯤ꯫ ꯑꯣꯀꯦ, ꯂꯥꯟꯁꯦ ꯂꯣꯏꯁꯟꯅꯤꯡꯕ, ꯍꯥꯏꯗꯤ ꯂꯣꯏꯁꯟꯕ ꯉꯝꯒꯗꯕ ꯃꯤ ꯑꯃꯅ ꯃꯤ ꯑꯃꯗ ꯃꯣꯏꯅ BJPꯅ ꯂꯣꯏꯁꯟ ꯉꯝꯗ꯭ꯔꯕꯅꯤꯅ ꯁꯔꯀꯥꯔ ꯑꯅꯧꯕ ꯑꯃ ꯂꯥꯛꯑꯒꯅꯦ, ꯁꯤ ꯂꯣꯏꯁꯟꯍꯟꯅꯤꯡꯕ ꯍꯥꯏꯇꯥꯔꯦ, ꯑꯩꯒꯤ ꯃꯣꯠꯀꯤ ꯋꯥꯅꯤ꯫ ꯑꯣꯀꯦ, ꯌꯥꯝ ꯅꯨꯡꯉꯥꯏꯖꯩ꯫ ꯏꯔꯥꯡꯁꯤꯒꯤ ꯍꯥꯏꯔꯨꯔꯒꯗꯤ, ꯍꯥꯏꯗꯤ ꯑꯩꯈꯣꯏꯁꯨ, ꯍꯣꯏ, ꯃꯌꯥꯝ ꯑꯃ ꯑꯩꯈꯣꯏꯁꯨ ꯚꯣꯠ ꯊꯥꯗꯔꯣꯏꯁꯤ, ꯊꯥꯗꯔꯁꯤ ꯍꯥꯏꯕ ꯃꯌꯥꯝ ꯑꯃꯁꯨ ꯂꯩꯀꯣ꯫ ꯑꯗꯨꯕꯨ ꯏꯁꯥꯒꯤ ꯔꯥꯏꯠ ꯑꯃ ꯑꯣꯏꯅ, ꯍꯥꯏꯗꯤ ꯑꯩꯈꯣꯏꯅ ꯃꯤ ꯑꯃ ꯑꯐꯕ ꯐꯠꯇꯕ ꯍꯥꯏꯕꯁꯤ ꯏꯁꯥꯅ ꯑꯗꯨꯝ ꯈꯜꯂꯒ, ꯌꯨꯠ ꯑꯃ ꯑꯣꯏꯅ ꯏꯁꯥꯒꯤ ꯍꯛꯇꯨꯗꯤ, ꯔꯥꯏꯠꯇꯨꯗꯤ, ꯑꯗꯨꯗꯨꯅ ꯑꯐꯕ ꯃꯤꯗꯨ ꯈꯜꯂꯒ ꯑꯥꯗ ꯄꯨꯈꯠꯇꯧꯔꯤꯕꯅꯤ꯫ ꯃꯅꯤꯄꯨꯔꯒꯤ ꯑꯣꯏꯅ ꯑꯩꯈꯣꯏꯒꯤ ꯏꯃꯥ ꯂꯩꯕꯥꯛꯁꯦ ꯀꯟꯁꯦ ꯍꯥꯏꯔꯒꯗꯤ, ꯑꯩꯒꯤ ꯋꯥꯈꯜꯗꯗꯤ ꯌꯨꯠ ꯈꯨꯗꯤꯡꯃꯛ, ꯑꯦꯕ꯭ꯔꯤ ꯋꯥꯟ ꯍꯥꯏꯇꯥꯔꯦꯀꯣ, ꯍꯥꯏꯗꯤ ꯄꯨꯂꯞ ꯊꯥꯗꯕ ꯑꯃ ꯗꯔꯀꯥꯔꯗꯤ ꯑꯣꯏ ꯍꯥꯏꯇꯥꯔꯦ꯫ ꯑꯩꯒꯤ ꯋꯥꯈꯜꯗꯗꯤ ꯑꯗꯨꯒꯨꯝꯕꯗꯤ ꯀꯩꯝꯇ ꯂꯩꯇꯦ꯫ ꯑꯗꯨꯕꯨ ꯇꯁꯦꯡꯅ ꯍꯥꯏꯔꯕꯗ ꯑꯩꯈꯣꯏꯒꯤ, ꯀꯩ ꯍꯥꯏꯇꯥꯔꯦ, ꯑꯩꯈꯣꯏꯒꯤ ꯁꯤꯗꯒꯤ ꯆꯠꯈ꯭ꯔꯒ ꯑꯥꯗ ꯑꯩꯈꯣꯏꯒꯤ ꯐꯝꯃꯨꯔꯒ ꯍꯥꯏꯇꯥꯔꯦꯀꯣ, ꯑꯩꯗꯤ ꯀꯌꯥꯁꯨ ꯈꯪꯖꯗꯦ꯫ ꯑꯗꯨꯒꯤꯁꯨ ꯍꯥꯏꯗꯤ ꯑꯩꯈꯣꯏꯒꯤ ꯏꯁꯥꯒꯤ, ꯑꯩꯈꯣꯏꯒꯤ ꯂꯧꯐꯝ ꯊꯣꯛꯄ, ꯍꯥꯏꯐꯝ ꯊꯣꯛꯄ ꯑꯩꯈꯣꯏꯒꯤ ꯔꯥꯏꯠ ꯑꯃ ꯂꯩꯗꯅ, ꯏꯁꯥꯒꯤ, ꯍꯥꯏꯗꯤ ꯑꯩꯒꯤ ꯏꯃꯥ ꯂꯩꯕꯥꯛꯁꯤ ꯁꯨꯃꯥꯏꯅ ꯁꯨꯃꯥꯏꯅ ꯇꯧꯔꯦ, ꯁꯨꯃꯥꯏꯅ ꯇꯧꯔꯦ, ꯍꯥꯏꯗꯤ ꯁꯤꯆꯨꯋꯦꯁꯟꯁꯦ ꯈꯪꯅ ꯑꯥꯗ ꯍꯥꯏꯕꯗꯨ ꯑꯃ ꯗꯔꯀꯥꯔ ꯂꯩ, ꯍꯥꯏꯗꯤ ꯐꯣꯡꯗꯣꯛꯄꯗꯨ ꯑꯃ ꯗꯔꯀꯥꯔ ꯂꯩ ꯍꯥꯏꯇꯥꯔꯦ꯫ ꯑꯗꯨꯃꯗꯤ ꯌꯥꯎꯕ ꯑꯃꯗꯤ ꯗꯔꯀꯥꯔ ꯂꯩ꯫ ꯑꯑꯣꯟꯕ ꯍꯥꯏꯁꯦ ꯀꯩꯁꯨ ꯂꯩꯖꯗꯦ, ꯍꯥꯏꯗꯤ ꯍꯥꯟꯅꯒꯤ ꯑꯩꯈꯣꯏꯒꯤ ꯍꯧꯖꯤꯛ ꯊꯣꯛꯂꯤꯕ ꯏꯔꯥꯡꯁꯤꯡ ꯍꯥꯏꯇꯥꯔꯦꯀꯣ, ꯍꯥꯏꯗꯤ ꯍꯥꯟꯅꯗꯒꯤ ꯇꯧꯔꯝꯗꯕ, ꯇꯧꯔꯤꯕ ꯄꯣꯠꯁꯤꯡꯁꯦ ꯍꯥꯟꯅ ꯆꯦꯟꯖ ꯇꯧꯕ ꯑꯃ ꯗꯔꯀꯥꯔ ꯂꯩ꯫ ꯑꯗꯨꯒꯤ ꯃꯇꯨꯡꯗ ꯆꯥꯎꯈꯠꯄ, ꯍꯥꯏꯗꯤ ꯃꯈꯥ ꯀꯩꯀꯩ ꯇꯧꯁꯤꯒꯦ ꯍꯥꯏꯕꯗꯨꯗꯤ ꯑꯗꯨꯝ ꯃꯁꯥꯒꯤ ꯄ꯭ꯂꯥꯅꯤꯡꯗ ꯑꯗꯨꯝ ꯂꯩꯖꯒꯗꯕ ꯄꯣꯠꯅꯦ ꯑꯗꯨ꯫ ꯅꯨꯡꯉꯥꯏꯌꯦ, ꯑꯩꯒꯤ ꯑꯄꯥꯝꯕꯗ ꯑꯗꯨꯝ ꯊꯥꯗꯕ ꯐꯪꯕꯁꯦ꯫ ꯚꯣꯠꯁꯤꯗꯤ ꯏꯁꯥꯅ ꯏꯁꯥꯒꯤ ꯑꯄꯥꯝꯕ ꯑꯗꯨꯝ ꯊꯥꯗꯒꯗꯕꯅꯦ꯫ ꯃꯤ ꯑꯃꯅ ꯏꯟꯁꯤꯜꯂꯒ ꯊꯥꯗꯕꯗꯣ ꯑꯩ ꯄꯥꯝꯗꯦ꯫ ꯑꯗꯨꯅ ꯑꯩꯒꯤ ꯑꯄꯥꯝꯕꯗ ꯊꯥꯗꯕ ꯐꯪꯕꯁꯦ ꯑꯩ ꯅꯨꯡꯉꯥꯏ꯫ ꯑꯗꯨꯝ ꯃꯅꯤꯄꯨꯔꯁꯦ ꯑꯇꯣꯞꯄ ꯃꯐꯝꯗ ꯑꯦꯛꯁꯄꯣꯖ ꯇꯧꯕ ꯉꯝꯕꯀꯣ, ꯃꯅꯤꯄꯨꯔꯗ ꯀꯔꯤ ꯀꯔꯤ ꯑꯋꯥꯠꯄ ꯂꯩꯔꯤꯒꯦ ꯍꯥꯏꯕꯁꯦ ꯍꯥꯏꯗꯣꯛꯄꯤꯕ ꯉꯝꯕꯗꯣ, ꯑꯗꯨꯅ ꯀꯥꯍꯟꯅꯤꯡꯉꯦ꯫ ꯍꯧꯖꯤꯛ ꯀꯀꯥꯁꯦ ꯚꯣꯠ ꯊꯥꯗꯕ ꯂꯣꯏꯔꯒꯗꯤ ꯊꯣꯛꯂꯛꯏꯕꯅꯦ꯫ ꯑꯗꯣ ꯍꯧꯖꯤꯛ ꯚꯣꯠꯁꯦ ꯑꯃ ꯅꯠꯇ꯭ꯔꯒ ꯑꯃꯅꯗꯤ ꯁꯣꯏꯗꯅꯃꯛꯀꯤ ꯀꯥꯔꯅꯤ꯫ ꯀꯥꯔꯕ ꯃꯇꯝꯗ ꯀꯔꯤ ꯀꯔꯤ ꯇꯧꯍꯟꯅꯤꯡꯕ ꯂꯩꯕꯒꯦ ꯍꯥꯏꯕꯗꯨꯒꯤ ꯃꯇꯥꯡ ꯈꯔ ꯊꯝꯕꯤꯌꯨ꯫ ꯀꯥꯔꯒ ꯍꯧꯖꯤꯛ ꯏꯔꯥꯡ, ꯍꯧꯖꯤꯛ ꯂꯩꯔꯤꯕ ꯄ꯭ꯔꯖꯥꯒꯤ ꯏꯔꯥꯡ, ꯖꯥꯇꯤꯒꯤ ꯏꯔꯥꯡ ꯂꯩꯔꯤꯕꯁꯦ ꯀꯩꯅꯣ ꯇꯧꯕꯁꯦ, ꯁꯤ ꯁꯣꯂꯨꯁꯟ ꯇꯧꯍꯜꯂꯒ ꯑꯩꯈꯣꯏ ꯏꯪꯅ ꯇꯞꯅ ꯂꯩꯕ ꯄꯥꯝꯃꯦ꯫ ꯑꯉꯥꯡꯗꯤ ꯁ꯭ꯀꯨꯜ ꯂꯥꯏꯔꯤꯛ ꯇꯝꯐꯝ ꯆꯔꯥꯡꯅꯔꯤꯕꯁꯦ, ꯃꯁꯤ ꯐꯖꯅ ꯏꯔꯥꯡ ꯂꯥꯛꯈ꯭ꯔꯕꯅꯤꯅ, ꯑꯉꯥꯡꯒꯤ ꯁ꯭ꯀꯨꯜ ꯇꯝꯃꯤꯕ ꯑꯗꯩ ꯀꯩꯅꯣ ꯇꯧꯔꯤꯁꯦ ꯐꯖꯅ ꯇꯝꯍꯟꯅꯤꯡꯉꯦ꯫ ꯑꯗꯩ ꯑꯩꯈꯣꯏ ꯁꯦꯟ ꯇꯝꯕꯗ ꯅꯠꯇꯅ ꯄꯩꯁꯥꯁꯨ ꯆꯪꯉꯦ, ꯄꯩꯁꯥꯁꯦ ꯊꯕꯛꯁꯨ ꯁꯨꯐꯝ ꯈꯪꯗ꯭ꯔꯦ, ꯑꯗꯩ ꯀꯩꯅꯣ ꯂꯩꯇ꯭ꯔꯦ, ꯑꯋꯥꯕ ꯃꯌꯥꯝ ꯇꯧꯔꯦ꯫ ꯁꯤ ꯑꯋꯥꯕ ꯃꯌꯥꯝꯁꯦ ꯑꯩꯈꯣꯏ ꯀꯣꯛꯍꯟꯕ ꯄꯥꯝꯃꯦ꯫ ꯑꯗꯩ ꯀꯩꯅꯣ ꯇꯧꯕ ꯏꯔꯥꯡ ꯃꯌꯥꯝꯁꯦ ꯐꯖꯅ ꯅꯦꯅꯥ ꯇꯥꯅ ꯏꯪ ꯇꯞꯄ ꯖꯥꯇꯤ ꯃꯌꯥꯝ ꯑꯃ ꯑꯣꯏꯍꯟꯅꯤꯡꯉꯤ꯫ ꯑꯗꯨꯒ ꯑꯩꯈꯣꯏ ꯚꯣꯠ ꯊꯥꯗꯕ ꯍꯥꯏꯁꯦ ꯑꯩꯈꯣꯏ ꯏꯁꯥꯒꯤ ꯍꯛ ꯑꯃꯅꯦ, ꯅꯠꯇ꯭ꯔꯥ? ꯑꯗꯣ ꯍꯛꯁꯤꯕꯨ ꯃꯥꯡꯍꯟꯕ ꯀꯥꯡꯕꯨ ꯈꯔ ꯑꯃꯁꯨ ꯂꯩꯔꯤꯕꯅꯦꯕ꯫ ꯃꯣꯏꯗꯗꯤ ꯀꯔꯤ ꯀꯔꯤ ꯍꯥꯏꯕꯤꯅꯤꯡꯉꯤ? ꯍꯥꯏꯗꯤ ꯚꯣꯠ ꯊꯥꯗꯕꯁꯦ ꯌꯥꯝꯅ ꯃꯔꯨ ꯑꯣꯏ ꯍꯥꯏꯅ ꯈꯟꯕꯤꯕ꯭ꯔꯥ? ꯚꯣꯠ ꯊꯥꯗꯕ ꯍꯥꯏꯁꯦ ꯌꯥꯝꯅ ꯃꯔꯨ ꯑꯣꯏ꯫ ꯏꯁꯥꯒꯤ ꯑꯙꯤꯀꯥꯔ, ꯏꯁꯥꯒꯤ ꯀꯩꯅꯣꯁꯦ ꯃꯥꯡꯍꯟꯗꯕ ꯐꯩ꯫ ꯑꯗꯒꯤ ꯏꯁꯥꯒꯤ ꯑꯄꯥꯝꯕ, ꯏꯁꯥꯒꯤ ꯄ꯭ꯔꯖꯥꯒꯤ ꯈꯟꯒꯗꯕ, ꯑꯗꯒꯤ ꯀꯩꯅꯣ ꯇꯧꯁꯦ, ꯁꯤꯒꯨꯝꯕꯗ ꯊꯥꯗꯍꯟꯅꯤꯡꯉꯤ꯫ ꯑꯕꯣꯛꯁꯦ ꯚꯣꯠ ꯊꯥꯗꯕ ꯂꯣꯏꯔꯒꯕꯨꯗꯤ ꯊꯣꯛꯄꯤꯔꯛꯑꯦ꯫ ꯚꯣꯠꯁꯦ ꯍꯧꯖꯤꯛ ꯊꯥꯗꯗꯕ ꯃꯤ ꯀꯌꯥ ꯑꯃꯁꯨ ꯌꯥꯎꯔꯝꯒꯤꯅꯤꯅ ꯈꯟꯖꯩ꯫ ꯑꯗꯣ ꯊꯥꯗꯗꯕ ꯃꯤꯈꯩꯁꯤꯗ ꯀꯔꯤ ꯀꯔꯤ ꯍꯥꯏꯅꯤꯡꯕꯗꯤ ꯌꯥꯎꯏ? ꯀꯩꯁꯨ ꯍꯥꯏꯅꯤꯡꯉꯥꯏ ꯂꯩꯇꯦ, ꯑꯕꯣꯛꯇꯤ ꯑꯍꯟꯗꯣ ꯑꯣꯏꯔꯛꯑꯕꯅꯤꯅꯀꯣ꯫ ꯍꯥꯏꯕꯗꯤ ꯚꯣꯠ ꯊꯥꯗꯕꯁꯦ ꯑꯩꯈꯣꯏ ꯏꯁꯥꯒꯤ ꯔꯥꯏꯠ ꯑꯃꯅꯤꯗꯅ꯫ ꯃꯥꯅꯤ, ꯃꯥꯅꯤ꯫ ꯑꯩꯈꯣꯏꯒꯤ ꯍꯛ ꯑꯃꯅꯦꯕ꯫ ꯑꯗꯨ ꯍꯛꯇꯨꯕꯨ ꯃꯥꯡꯍꯟꯗꯣꯏꯅꯦꯕ ꯃꯣꯏꯅ ꯊꯥꯗꯗꯕ ꯍꯥꯏꯕꯁꯦ꯫ ꯑꯆꯨꯝꯕꯅꯦ꯫ ꯑꯗꯨꯅ ꯑꯗꯨꯗ ꯀꯔꯤ ꯑꯦꯗꯚꯥꯏꯁ ꯄꯤꯕꯤꯅꯤꯡꯕꯅꯣ? ꯑꯩꯈꯣꯏꯗꯤ ꯑꯍꯜ ꯑꯣꯏꯔꯁꯨ ꯃꯤꯒꯤ ꯃꯥꯡꯍꯟꯗꯅꯕ ꯍꯣꯠꯅꯒꯗꯕꯅꯦ꯫ ꯑꯩꯈꯣꯏ ꯈ꯭ꯋꯥꯡꯁꯨ ꯅꯥꯔꯦ, ꯆꯍꯤꯁꯨ 76, 7 ꯌꯧꯔꯦ, ꯑꯗꯨ ꯊꯣꯛꯂꯛꯏꯁꯤꯅꯤ꯫ ꯀꯩꯅꯣꯗ ꯚꯣꯠ ꯃꯥꯡꯍꯟꯗꯅꯕꯒꯤ꯫ ꯉꯁꯤ 18ꯁꯨꯕ ꯂꯣꯛ ꯁꯚꯥ ꯃꯤꯈꯜꯒ ꯃꯔꯤ ꯂꯩꯅꯅ ꯂꯝꯗꯝ ꯑꯁꯤꯒꯤ ꯇꯣꯉꯥꯟ ꯇꯣꯉꯥꯟꯕ ꯃꯐꯝꯁꯤꯡꯗ ꯇꯣꯉꯥꯟ ꯇꯣꯉꯥꯟꯕ ꯃꯤꯑꯣꯏ ꯀꯌꯥ ꯊꯣꯔꯛꯇꯨꯅ ꯚꯣꯠ ꯊꯥꯗꯅꯔꯤ꯫ ꯑꯍꯜ ꯑꯃꯗꯤ ꯌꯨꯠꯁꯤꯡꯅ ꯏꯁꯥꯒꯤ ꯚꯣꯇꯤꯡ ꯔꯥꯏꯠ ꯑꯁꯤ ꯁꯣꯏꯗꯅ ꯃꯥꯡꯍꯟꯗꯅ ꯚꯣꯠ ꯊꯥꯗꯕꯤꯌꯨ ꯍꯥꯏꯕ ꯑꯦꯗꯚꯥꯏꯁ ꯀꯌꯥꯒ ꯂꯣꯏꯅꯅ ꯑꯐꯕ ꯃꯤꯍꯨꯠ ꯈꯜꯂꯁꯤ ꯍꯥꯏꯕ ꯋꯥꯈꯜꯂꯣꯟ ꯉꯁꯤ ꯀꯌꯥ ꯑꯃꯅ ꯐꯣꯡꯗꯣꯛꯅꯔꯛꯏ꯫ ꯍꯤꯔꯝ ꯑꯁꯤꯒꯤ ꯃꯇꯥꯡꯗ ꯄꯥꯎꯗꯝꯖꯔꯤꯕ ꯚꯤꯗꯤꯑꯣ ꯖꯔꯅꯦꯂꯤꯁ ꯈꯥꯒꯦꯝꯕꯝ ꯅꯔꯦꯁꯀ ꯂꯣꯏꯅꯅ ꯄꯥꯎꯗꯝꯖꯔꯤꯕꯤ ꯆꯦꯞꯂꯤꯅꯥ ꯃꯩꯁꯅꯥꯝ, ꯇꯥꯏꯝꯁ ꯑꯣꯐ ꯃꯅꯤꯄꯨꯔ ꯅ꯭ꯌꯨꯁ, ꯏꯝꯐꯥꯜ꯫